Michik mirau khol tadraba ahingi jabukni achikpadugi lemjabadu thugaiduna maihau langpok thorakpada ingit piraknaba khanghalaknaba thamliba jantradu itha thajadana khonglakpaduda adomsu khangprek khangduna khanghau hek haugalai masi kanagumba amagi karigumba matam amada karigumba mafam amada hektamak thokpa yai Prithvi segi kachin koya yauna mafam kaya dagi maihau langpok thokpagi pau million kaya chahi khudingi tattana report tawrakli yum mai chakpagi maru oiba maramsi ayama matamda chekshindaba thawai wawai dabana oi khudam oina ngari lawba loiraga stove hek muthalamdaba gumba natraga loisinba ngamkidraba muthalamdraba churup mateknabu oiro amana hekta oiba yai adubu mioiba ekhoigi soiba haibasina nongdam naidabagum maihau langpok haibasisu pungpham tanpham naiba makti natte Maidik pidagi maijau olakpa haibasisu mitkup kharatagi wani maram sina siba natraga changba ani sigi langdai sida kothaduna wakhal khannabagi matam leite adu oiba taragadi matam sungmang manghandana grang chakliba Meidagi Kamdouna Nanthokkani punsi kanjagani haibasigi paukhumda lobirasi Maikhu khurakpa maisha khara phaurakpada wakhal chamamnaba thakatpa pakhatpa haibasi mahausani adubu asigumba talaksda adomna karina tawba yai karina tawba yade haibasi khanglagadi mipaibagi chang hanthagani mipaibagi chang hantharagadi adomna maidu lanthokduna soida ngamdana safagadaba mafam yaurakpagi oithokpasu hengathalli Fare adudi aikhoigi thawai kanjanaba khutlai oina sizinnagadaba pambai singduda amu pukning jangsinsi ahanba pambai matam pumbada sem saduna leiba asigumba thodok ama thoklakpa matamda soida ngamdana amasung thuna yangna mapal yaurak hauba yaba lambi khara isa na yatuna semduna mangjauna na thambigani ani suba pambai achotpa phina chinna ton khumjinba adongi ka natraga yumdu ngai hakki manungda maikhuna phunjilakpa haibasimadi soidrabani sor thingjinduna asum leisinbadi yadabanina adom grang chakliba maididu phauduna chenthok hobuna pharani khalakpa mitkupsu yaurak loi haidani ngai leite Masimakti film da dum tawjasanu film kumdawe khoidi khak tawgumse John Wick sanaba honabada mukanga yai boina manjagini mukanga ayaiba mandanaba chinna ton achotpa phina khumjin biraba matungda emergency number da call tobigani ahum suba pambai leimaida nemna leiba adomna kanabusu ngaiduna leiba yaroi siba changba anina nak yatta leptuna kumhai yengliba matam sidaida adom tuminna leishinbadi yakhiroi supnagi second namakak manghan bahaibasi second duga adongi punsiga sinna thokpaga pangkhak oigadoribani khara kupthana amuk haijage mai leiraba maikhu changlaba ka amada oxygen gi chang hantaraki chumnagi firaida nungsitta yawba oxygen gi chang si chada kunga mathoini masigi percentage na 16% khaktang da hanthakiba matam da faw aikhogi pukning wakhal animakta chawna sokhalli loinana karigumba percentage sina chada taruk taret ki chang da laikhiba taragadi minute kharagi manungda misi mina thokhanba ngammi matang sida akhoi na khangjin ba yabadi
ꯃꯩ ꯍꯥꯏꯕꯁꯤꯗꯒꯤ ꯃꯩꯈꯨ ꯍꯥꯏꯕꯁꯤꯅ ꯍꯦꯟꯅ ꯑꯗꯣꯝꯒꯤ ꯑꯆꯧꯕ ꯌꯦꯛꯅꯕ ꯑꯣꯏꯔꯛꯄ ꯌꯥꯏ ꯍꯥꯏꯕꯁꯤꯅꯤ꯫ ꯑꯗꯣꯝꯅ ꯂꯩꯃꯥꯏꯗ ꯅꯦꯝꯅ ꯂꯩꯒꯗꯧꯔꯤꯕꯁꯤ ꯃꯩꯈꯨꯗꯒꯤ ꯈꯔ ꯃꯈꯩ ꯁꯥꯐꯅꯕꯅꯤ꯫ ꯑꯆꯣꯠꯄ ꯐꯤꯗꯨꯅ ꯆꯤꯟ ꯅꯥꯇꯣꯟꯗ ꯌꯦꯠꯁꯤꯟꯕꯅꯤ ꯈꯪꯗꯦ, ꯃꯩꯈꯨꯗꯨ ꯍꯣꯟꯖꯤꯟꯗꯅꯕ ꯎꯄꯥꯏ ꯑꯃ ꯇꯧꯗꯨꯅ ꯁꯟ ꯁꯥꯔꯒ ꯃꯄꯥꯜ ꯊꯣꯔꯛꯐꯝ ꯂꯝꯕꯤ ꯊꯤꯕꯤꯒꯅꯤ꯫ ꯃꯔꯤꯁꯨꯕ ꯄꯥꯝꯕꯩ, ꯅꯤꯌꯣꯝ ꯈꯪꯅ ꯊꯣꯡ ꯍꯥꯡꯕ꯫ ꯃꯩ ꯆꯥꯛꯂꯤꯕ ꯌꯨꯝ ꯑꯃꯗ ꯊꯣꯡ ꯑꯃꯅ ꯑꯗꯣꯝꯕꯨ ꯀꯟꯕꯤꯕꯁꯨ ꯌꯥꯏ, ꯃꯁꯤꯒꯤ ꯑꯣꯟꯅ ꯇꯩꯅꯕꯗ ꯂꯝꯕꯤ ꯊꯠꯇꯨꯅ ꯊꯝꯈꯤꯕꯁꯨ ꯌꯥꯏ꯫ ꯑꯗꯣꯝꯅ ꯀꯥ ꯑꯃꯗꯒꯤ ꯑꯇꯣꯞꯄ ꯀꯥ ꯑꯃꯗ ꯂꯥꯛꯄ ꯃꯇꯝꯗ ꯍꯥꯡꯗꯣꯛꯂꯝꯕ ꯊꯣꯡ ꯂꯣꯟꯁꯤꯟꯕ ꯀꯥꯎꯔꯣꯏꯗꯕꯅꯤ꯫ ꯃꯁꯤꯅ ꯃꯩꯗꯨ ꯆꯥꯎꯊꯣꯛ ꯁꯟꯗꯣꯔꯛꯄꯒꯤ ꯈꯣꯡꯖꯦꯜ ꯊꯤꯟꯊꯍꯟꯒꯅꯤ꯫ ꯃꯇꯥꯡꯁꯤꯗ ꯑꯗꯣꯝꯅ ꯈꯪꯖꯤꯟꯒꯗꯕꯗꯤ ꯊꯣꯡ ꯑꯃ ꯍꯥꯡꯗ꯭ꯔꯤꯉꯩꯗ ꯑꯍꯣ ꯑꯔꯥꯛ ꯊꯣꯡꯈꯥꯒꯨꯝꯕꯗ ꯃꯩꯈꯨ ꯂꯤꯁꯤꯜꯂꯛꯄ꯭ꯔꯥ ꯍꯥꯏꯅ ꯍꯥꯟꯅ ꯌꯦꯡꯕꯤꯕ ꯀꯥꯎꯔꯣꯏꯗꯕꯅꯤ꯫ ꯂꯣꯏꯅꯅ ꯊꯣꯡꯗꯨ ꯈꯨꯠꯅꯝꯅ ꯍꯥꯏꯐꯦꯠ ꯊꯦꯡꯗꯨꯅ ꯃꯩꯁꯥ ꯐꯥꯎꯕ꯭ꯔꯥ ꯍꯥꯏꯅ ꯆꯦꯛ ꯇꯧꯕꯤꯒꯅꯤ꯫ ꯀꯩꯁꯨ ꯊꯣꯏꯗꯣꯛꯄ ꯂꯩꯇꯦ, ꯈꯨꯗꯣꯡ ꯊꯤꯅꯤꯡꯉꯥꯏ ꯑꯣꯏꯔꯣꯏ ꯈꯜꯂꯒꯗꯤ ꯊꯣꯡꯗꯨ ꯍꯨꯔꯥꯟꯕꯗꯧꯅ ꯈꯖꯤꯛꯇꯪ ꯍꯥꯟꯅ ꯍꯥꯡꯕꯤꯒꯅꯤ꯫ ꯂꯣꯏꯅꯅ ꯀꯥꯗꯨꯒꯤ ꯐꯤꯕꯝꯗꯨ ꯃꯤꯠꯅ ꯎꯗꯨꯅ ꯅꯥꯈꯩ ꯁꯦꯡꯂꯕ ꯃꯇꯝꯗꯇ ꯀꯥꯗꯨꯗ ꯆꯪꯁꯤꯟꯒꯗꯕꯅꯤ꯫ ꯃꯉꯥꯁꯨꯕ ꯄꯥꯝꯕꯩ, ꯅꯥꯛ ꯌꯦꯠꯇ ꯊꯔꯣ ꯊꯔꯣ ꯑꯣꯟꯕ꯫ ꯀꯔꯤꯒꯨꯝꯕ ꯃꯇꯝꯗ ꯑꯗꯣꯝꯒꯤ ꯖꯁꯇꯤꯟ ꯕꯤꯕꯔ ꯌꯦꯛꯄ ꯂꯩ ꯃꯆꯨꯒꯤ ꯈꯣꯡꯒ꯭ꯔꯥꯎ ꯃꯀꯛꯇꯨ ꯃꯩꯋꯥꯏꯔꯛꯄ ꯊꯣꯛꯂꯒꯗꯤ ꯈꯨꯠꯅ ꯃꯥꯏ ꯈꯨꯝꯖꯤꯟꯗꯨꯅ ꯅꯥꯛ ꯌꯦꯠꯇ ꯊꯔꯣ ꯊꯔꯣ ꯑꯣꯟꯕꯤꯒꯅꯤ꯫ ꯃꯁꯤꯅ ꯃꯩꯗꯨ ꯃꯈꯧꯔꯤ ꯆꯔꯝ ꯃꯦꯠꯈꯥꯏꯗꯨꯅ ꯁꯣꯔ ꯐꯨꯜꯍꯜꯂꯕꯒꯨꯝ ꯃꯔꯅꯥꯏ ꯃꯨꯠꯆꯈꯤꯅꯤ꯫ ꯊꯧꯑꯣꯡꯁꯤꯃꯛ ꯐꯥꯌꯔ ꯐꯥꯏꯇꯔꯁꯤꯡꯅ ꯏꯇꯠ ꯇꯠꯇꯅ ꯁꯤꯖꯤꯟꯅꯕ ꯃꯟꯇ꯭ꯔ ꯑꯃꯅꯤ ꯍꯥꯏꯕꯁꯨ ꯌꯥꯏ꯫ ꯇꯔꯨꯛꯁꯨꯕ ꯄꯥꯝꯕꯩ, ꯃꯄꯥꯜꯕꯨ ꯌꯧꯔꯕ ꯃꯄꯥꯟꯗ ꯂꯩꯕꯤꯕ꯫ ꯊꯋꯥꯏ ꯈꯨꯕꯥꯛꯇ ꯍꯥꯞꯇꯨꯅ ꯂꯥꯛꯅꯔꯕ ꯃꯇꯨꯡꯗ ꯑꯗꯣꯝ ꯃꯄꯥꯜ ꯌꯧꯔꯛꯄꯗ ꯉꯥꯏꯔꯤ꯫ ꯐꯥꯁ ꯃꯤꯅꯨ ꯃꯆꯥ ꯂꯩꯍꯧꯔꯦ, ꯃꯤꯅꯨ ꯃꯆꯥ ꯂꯩꯍꯧꯔꯦ꯫ ꯑꯣꯏꯅꯤꯡꯕ ꯑꯣꯏꯁꯅꯨ, ꯃꯅꯨꯡꯗ ꯑꯃꯨꯛ ꯍꯟꯅ ꯆꯪꯒꯦ ꯍꯥꯏꯅꯗꯤ ꯈꯟꯕꯤꯒꯅꯨ꯫ ꯑꯍꯥꯟꯕꯗ ꯑꯗꯣꯝ ꯂꯥꯏꯕꯛ ꯐꯗꯨꯅ ꯃꯄꯥꯜ ꯌꯧꯖꯔꯛꯑꯒꯁꯨ ꯑꯅꯤꯔꯛ ꯁꯨꯕꯁꯤꯗꯗꯤ ꯅꯗꯥꯎ ꯏꯔꯩ ꯂꯩꯈꯤꯗꯕꯁꯨ ꯌꯥꯏ꯫ ꯃꯇꯥꯡꯁꯤꯗ ꯈꯪꯖꯤꯟꯕ ꯌꯥꯕꯗꯤ ꯊꯤꯖꯤꯟꯕ ꯅꯩꯅꯕꯗꯒꯤ ꯈꯪꯕ ꯉꯝꯈꯤ ꯃꯗꯨꯗꯤ ꯆꯍꯤ 90ꯔꯣꯝꯒꯤ ꯃꯃꯥꯡꯗꯗꯤ ꯐꯥꯌꯔ ꯑꯦꯂꯥꯔꯝ ꯍꯦꯛ ꯈꯣꯡꯈꯤꯕꯒ ꯃꯩ ꯆꯥꯛꯂꯕ ꯌꯨꯝ ꯑꯃꯗꯒꯤ ꯁꯣꯏꯗ ꯉꯥꯝꯗꯅ ꯃꯄꯥꯜ ꯌꯧꯔꯛꯅꯕ ꯍꯣꯠꯅꯕꯗ ꯃꯤꯅꯤꯠ 18 ꯆꯪꯂꯐꯥꯎ ꯊꯣꯏꯗꯣꯛꯅ ꯑꯀꯥꯏꯕ ꯂꯩꯔꯝꯗꯦ꯫ ꯑꯗꯨꯕꯨ ꯉꯁꯤꯗꯤ ꯃꯤꯅꯤꯠ 18ꯁꯤ ꯁꯨꯞꯅꯒꯤ ꯃꯤꯅꯤꯠ 3-4ꯗ ꯍꯟꯊꯈ꯭ꯔꯦ ꯍꯥꯏꯔꯤ꯫ ꯃꯁꯤꯒꯤ ꯃꯔꯝꯗꯤ 1970-80ꯗꯗꯤ ꯐꯃꯨꯡ, ꯇꯦꯕꯜ, ꯆꯧꯀꯤ, ꯎꯄꯨꯅꯆꯤꯡꯕ ꯌꯨꯝꯒꯤ ꯄꯣꯠꯆꯩꯁꯤꯡꯁꯤ ꯇꯁꯦꯡꯕ ꯎꯗꯒꯤ ꯁꯥꯟꯅꯔꯝꯃꯤ꯫ ꯑꯗꯨꯕꯨ ꯍꯧꯖꯤꯛꯇꯤ ꯑꯌꯥꯝꯕꯅ ꯈꯨꯠꯁꯦꯝꯗꯒꯤ ꯊꯣꯛꯄ ꯃꯆꯥꯛꯁꯤꯡ, ꯁꯤꯟꯊꯦꯇꯤꯛ ꯃꯦꯇꯤꯔꯤꯌꯦꯜꯁꯤꯡꯅ ꯁꯥꯕ ꯃꯔꯝꯅ ꯊꯨꯅ ꯌꯥꯡꯅ ꯃꯩꯋꯥꯏꯒꯟꯕꯁꯤꯅ ꯑꯆꯧꯕ ꯃꯔꯝ ꯑꯣꯏꯒꯅꯤ ꯐꯣꯡꯗꯣꯛꯅꯔꯤ꯫ ꯃꯔꯝꯁꯤꯡꯁꯤ ꯂꯩꯕꯅꯅꯤ ꯃꯄꯥꯜꯕꯨ ꯌꯧꯔꯕ ꯃꯄꯥꯜꯗ ꯂꯩꯕꯤꯕ ꯍꯥꯏꯔꯤꯕꯁꯤ꯫ ꯃꯇꯥꯡꯁꯤꯗ ꯆꯥꯕꯤ ꯅꯪꯕꯨ ꯀ꯭ꯂꯕ ꯐꯦꯛꯇꯔꯤꯗꯒꯤ ꯌꯧꯔꯛꯄꯗ ꯉꯥꯏꯔꯤꯕ ꯋꯤꯛ ꯅꯦꯃꯤ꯫ ꯎꯞꯄꯥ ꯎꯞꯀꯦꯔ ꯂꯣꯡꯒꯦꯔ ꯃꯦꯀꯞ ꯕꯣꯛꯁꯀꯤ ꯋꯥꯗꯨ ꯅꯥꯀꯜꯗ ꯁꯨꯞꯆꯤꯟꯈ꯭ꯔꯒ ꯏꯁꯥꯒꯤ ꯄꯨꯟꯁꯤ ꯍꯥꯏꯕꯁꯤꯅ ꯃꯔꯨ ꯑꯣꯏꯕꯁꯤꯡꯒꯤ ꯃꯅꯨꯡꯗꯒꯤ ꯈ꯭ꯋꯥꯏ ꯑꯍꯥꯟꯕꯗ ꯊꯝꯕꯤꯒꯅꯤ꯫ ꯁꯨꯞꯆꯤꯟꯈ꯭ꯔꯤꯕꯁꯤꯡꯗꯨꯅ ꯑꯃꯨꯛ ꯄ꯭ꯔꯣꯐꯦꯁꯅꯦꯜꯁ ꯍꯥꯏꯗꯤ ꯃꯩ ꯆꯥꯛꯄ ꯃꯨꯊꯠꯅꯕ ꯊꯝꯕ ꯁꯔꯀꯥꯔꯒꯤ ꯀꯔꯃꯆꯥꯔꯤꯁꯤꯡꯗꯨꯒꯤ ꯃꯊꯧꯅꯤ꯫ ꯑꯃꯕꯨ ꯑꯣꯏꯔꯣ ꯂꯣꯏꯁꯤꯜꯂꯛꯄꯁꯤꯗ ꯍꯥꯏꯖꯅꯤꯡꯕꯗꯤ ꯃꯩꯍꯧ ꯂꯥꯡꯄꯣꯛ ꯈꯨꯗꯤꯡꯃꯛ ꯑꯃꯅ ꯑꯃꯗꯒꯤ ꯇꯣꯞ ꯇꯣꯞꯄꯤ꯫ ꯑꯩꯈꯣꯏꯒꯤ ꯌꯨꯝꯁꯥ ꯀꯩꯁꯥ ꯃꯑꯣꯡ ꯈꯦꯠꯅꯕꯒꯨꯝ ꯃꯈꯣꯏꯁꯨ ꯈꯦꯠꯅꯩ꯫ ꯃꯔꯝꯁꯤꯅ ꯗꯥꯔꯋꯤꯟ ꯁꯥꯏꯟꯁ ꯁꯔꯀꯜꯅ ꯉꯁꯥꯏꯗꯒꯤ ꯂꯤꯖꯔꯤꯕ ꯇꯝꯖꯔꯤꯕꯁꯤꯒꯤ ꯅꯃꯨꯅꯥꯗ ꯍꯦꯛꯇꯃꯛ ꯆꯥꯛꯂꯛꯀꯅꯤ ꯍꯥꯏꯕꯗꯨꯗꯤ ꯇꯝꯕ ꯉꯝꯗꯦ꯫ ꯑꯁꯨꯝꯅ ꯇꯝꯕ ꯉꯝꯗꯕ
ꯒꯦꯔꯦꯟꯇꯤ ꯄꯤꯕ ꯉꯝꯗꯕꯁꯤꯗꯩꯗ ꯃꯤꯄꯥꯏꯕ ꯆꯤꯡꯅꯕ ꯄꯣꯛꯄꯤꯔꯒꯗꯤ ꯑꯍꯥꯟꯕ ꯄꯥꯝꯕꯩꯗꯨꯗ ꯑꯃꯨꯛ ꯍꯟꯒꯠꯄꯤꯌꯨ꯫ ꯆꯥꯡ ꯅꯥꯏꯅ ꯃꯩꯈꯨꯒꯤ ꯑꯦꯂꯥꯔꯝ ꯌꯥꯔꯤꯕ꯭ꯔꯥ ꯍꯥꯏꯅ ꯌꯦꯡꯁꯤꯟꯕꯤꯕ, ꯐꯥꯏꯔ ꯑꯦꯛꯁꯇꯤꯡꯒ꯭ꯋꯤꯁꯔ ꯈꯔ ꯂꯩꯗꯨꯅ ꯊꯝꯖꯤꯟꯕꯤꯕ, ꯗꯣꯂꯥꯟꯗ ꯂꯩꯕꯁꯤꯡꯒꯤ ꯑꯣꯏꯅ ꯔꯣꯐ ꯂꯦꯗꯔ ꯍꯥꯏꯗꯤ ꯊꯧꯔꯤꯅ ꯁꯥꯕ ꯀꯩꯔꯥꯛꯅꯆꯤꯡꯕꯁꯨ ꯂꯩꯁꯤꯟꯕꯤꯕ ꯇꯉꯥꯏ ꯐꯗꯦ꯫ ꯀꯔꯤꯒꯨꯝꯕ ꯃꯇꯝꯗ ꯑꯗꯣꯝꯁꯤ ꯂꯥꯡꯗ ꯊꯨꯔꯕꯒꯨꯝ ꯊꯣꯔꯛꯐꯝ ꯑꯃꯠꯇ ꯂꯩꯇ꯭ꯔꯕ ꯃꯗꯨꯒꯨꯝꯕ ꯐꯤꯚꯝꯗꯨꯗ ꯂꯩꯔꯒꯗꯤ ꯑꯗꯣꯝꯅ ꯂꯩꯔꯤꯕ ꯀꯥꯗꯨꯗ ꯃꯩꯈꯨ ꯆꯪꯂꯛꯇꯅꯅꯕ ꯑꯉꯝꯕ ꯊꯥꯛꯇ ꯑꯍꯣ ꯑꯔꯥꯛ ꯄꯨꯝꯕ ꯎꯄꯥꯏ ꯑꯃ ꯅꯠꯇ꯭ꯔꯒ ꯑꯃ ꯇꯧꯗꯨꯅ ꯐꯨꯟꯖꯤꯟꯕꯤꯒꯅꯤ꯫ ꯊꯣꯡꯈꯥꯒꯤ ꯑꯍꯣꯕ ꯃꯦꯟꯕꯁꯤꯗꯤ ꯐꯗꯤ ꯑꯆꯣꯠꯄꯒꯨꯝꯕꯅ ꯃꯦꯜꯂꯒꯗꯤ ꯍꯦꯟꯅ ꯀꯥꯟꯅꯩ꯫ ꯃꯁꯤꯒꯤ ꯃꯇꯨꯡꯗ ꯏꯔꯥꯏ ꯂꯥꯏꯅ ꯎꯕ ꯐꯪꯒꯗꯕ ꯃꯣꯝꯄꯥꯛ ꯐꯤꯗꯛꯀꯨꯝꯕ ꯑꯃ ꯊꯣꯡꯅꯥꯎꯗꯒꯤ ꯌꯥꯟꯊꯕꯤꯒꯅꯤ꯫ ꯃꯁꯤꯅ ꯑꯗꯣꯝꯒꯤ ꯂꯩꯐꯝ ꯐꯥꯏꯔ ꯐꯥꯏꯇꯔꯁꯤꯡꯗ ꯏꯔꯥꯏ ꯂꯥꯏꯅ ꯈꯪꯍꯟꯗꯨꯅ ꯑꯗꯣꯝꯕꯨ ꯊꯨꯅ ꯌꯥꯡꯅ ꯀꯟꯕꯗ ꯇꯦꯡꯕꯥꯡꯒꯗꯧꯔꯤꯕꯅꯤ꯫ ꯀꯔꯤꯒꯨꯝꯕ ꯑꯗꯣꯝꯅ ꯇꯉꯥꯏ ꯐꯗꯅ ꯊꯣꯡꯅꯥꯎꯒꯨꯝꯕ ꯊꯨꯒꯥꯏꯕꯒꯤ ꯇꯟꯖꯥꯗꯨ ꯂꯥꯛꯂꯕ, ꯊꯨꯒꯥꯏꯗ꯭ꯔꯤꯉꯩꯗ ꯈꯨꯠꯇꯨ ꯐꯤ ꯑꯃꯅ ꯍꯥꯟꯅ ꯊꯥꯔꯞ ꯌꯦꯠꯁꯤꯟꯕꯤꯒꯅꯤ꯫ ꯈꯨꯇꯨꯝꯅ ꯍꯜꯛ ꯁ꯭ꯇꯥꯏꯜꯗ ꯍꯦꯛꯇ ꯄꯤꯒꯥꯏꯕꯒꯤ ꯊꯕꯛꯁꯤꯃ ꯇꯧꯕꯤꯔꯣꯏꯗꯕꯅꯤ꯫ ꯐꯥꯏꯔ ꯐꯥꯏꯇꯔꯁꯤꯡꯅ ꯈꯨꯠꯇ ꯇꯝꯊꯤꯅ ꯁꯣꯛꯇꯨꯅ ꯂꯩꯔꯝꯕ ꯃꯤꯑꯣꯏ ꯀꯌꯥ ꯊꯦꯡꯅꯔꯛꯄꯒꯤ ꯀꯦꯁ ꯂꯩꯔꯤꯕꯅꯤ꯫ ꯃꯔꯝꯁꯤꯅ ꯈꯨꯠꯇꯨ ꯍꯥꯟꯅ ꯅꯤꯡꯊꯤꯅ ꯌꯦꯠꯁꯤꯟꯕꯤꯔꯕ ꯃꯇꯨꯡꯗ ꯃꯌꯥ ꯄꯪꯕ ꯅꯨꯡꯊꯪ ꯅꯠꯇ꯭ꯔꯒ ꯁ꯭ꯇ꯭ꯔꯤꯒꯨꯝꯕ ꯑꯃ ꯁꯤꯖꯤꯟꯅꯗꯨꯅ ꯊꯣꯡꯅꯥꯎꯗꯨ ꯊꯨꯒꯥꯏꯕꯤꯒꯅꯤ꯫